Ahan mamagtada Miriel Giming Shell itupsin nila sige may kaidigi. Mayamu bikas NBS na ikong no na taram no ksari. Mayang yung mafamda kudol tamsiya na bagida magda. Nga sisu pudo na laksari. Laikam hai ba wariya sige. Ani suba saru asi. Wariya si folktale horror amadi fiction da best tawag izaba adugum na ba wariya makapni. Hausik tami na rasi. Laikam gi ani suba saru. No ngalagpada laikaido sawa sibagi paong na pungninili. Mayam sa manggonda ensang manduna famlingay tonggaanda fingaw set pa sing na sa naribado uy. Kaidaw raba yaw rabagi kan tonggahaladom da toragli. Mayamana, hay saki, kaidaw na ba yaw ragine tong nariba sibo? Saki na, inetabid ribro. Awangi sauba hantak telohong kibada ngay ribado. Ngarang niya, lampaki kongnang pambida niya, tauri yanduna siramli hay niya. Matonda sijabadi mande hay nay. Makokta su, garigumba amana tomlambagi, itokduna layrami haye. Aduda su na teda ini. Mana tauri oyna yalam libada su, masana sepa pajomduna ni hay niya. Mina hatoklaga, tauri yansin biba su male hay nay. Away baraan na dabradi kangde ay su. Aduda ay nungaytriba din niya. Magini piyado su hantak dathali pimale. Miyama nungayta na. Wantok na nungay kitreda. Karima daw nun saki. Ine, adudi ay amok salok hige. Asiba daw ngay hakda hang biro hige. Miyama su, hoy saluro. Ine su niya, pihong lagalak lagi. Saki su sakri. Miyama su yung madomda. Taha sangai. Aduga masunu piyadu bukawri. Ho laikam. Tara ba di mapalda amukta togla une he. Laikam su tara dono toglai. Kayo ragi abo. Meyamana. Abo asiba hang basatke. Abo ki pi panekto amukta laukto amuk. Abo hangam se pukri da samluk hige ko. Laikam na. Kanalay tabayaw ragi abo. Meyamana. Nang ta saubado, ngarang tauri yandu na layram leye. Adu amukta hangbiro ke taubani. Tengkre tauri basi. Salo. Nang supi panik haibado, lauktok luro. Abo hangam se pat jam tok laga karak lagi. Mema hangam hapa pola hangadu paiduna pukri adom da satki. Laikam tari ba pawo da nuay taban loire masado. Masu imung da sangkri. Asyomdana asiphamdani. Saubagi mamana masabo kauduna tengtha na kapli. Imagi bungo, imabu kari oira sige. He isor nang supat mande. Isagi magut cholabi mama aibo oina lauksan biba yadabra. Hayna masakay na may sakna laybag da pamta taro onuna kapli. Saubagi loy na bisu mapuroy babu kauduna kapayaba kaplamlaga lektarak padagi mayam sangdana laikat nari. Asum laybadi yadabana mayam sangduna saubagi mataw mungamdo su loy sinpri. Laykay nipa karadasu nungdang saubagi yumda lekpa haydana haynari. Dilamba miyamadusu mayum da hanakri. Matam na sum haukibana hausikti numidam oirakli. Laikay kullado hanadagi ngasine hena si. Mi laytabaga yawri. Siram liba mawong aduga mayum dagi hena di. Laikay asida ngausin na bada mamingsat pa mamama pa na warak pangamdraba boy saga tom tilgadi ganja taktana laikay lampak to the family. Boy sana itaw ngasidi pang tieng na hangum siko. Tom tinna kaidaw itaw tabaka lay hobibra. Boy sana, kaidagi tabok noda ay nabo. Tom tinna. Aduga kaino, yumda yamna saningi duna. Boy sana, adu iwana teda. Ay koy mana niya, masidi amang matengda sa tokanu asi ana yawi haydana hayhoban. Ay layte kang labadi wa soydana tuklaklani. Tom til nokrem naraga. Karino da itaw. Mi sibabu siningbagi sijabani. Ay koy na halubro dubo. Boy sana, chum misi sadana sirambaduda bakatana hairiba zanida. Tom tinsu, hoise yamna kiraba natro. Boy sana,
ꯑꯁ ꯏꯇꯥꯎ ꯑꯗꯨꯒꯤ ꯅꯠꯇꯦꯝꯅꯤ ꯇꯣꯝꯊꯤꯅ ꯋꯥ ꯃꯔꯛ ꯊꯠꯂꯒ ꯑꯣ ꯈꯪꯖꯔꯦ ꯄꯣꯠ ꯆꯩꯗꯨ ꯂꯣꯏꯁꯤꯜꯂꯛꯑꯣ ꯃꯤꯀꯤ ꯅꯤꯄꯥ ꯃꯥꯟꯗꯕ ꯅꯪ ꯍꯌꯦꯡꯗꯒꯤꯅꯦ ꯐꯅꯦꯛ ꯁꯦꯠꯂꯒ ꯆꯥꯛ ꯊꯣꯡꯉ ꯂꯩꯌꯨ ꯌꯥꯝ ꯀꯤꯗꯥꯏꯅꯦ ꯅꯌꯨꯝ ꯐꯥꯎꯕ ꯊꯤꯟꯕꯤꯔꯝꯂꯒꯦ ꯑꯅꯤꯗꯣ ꯉꯥꯡꯅꯗꯅ ꯒꯟꯖꯥ ꯊꯛꯄꯒꯤ ꯄꯣꯠ ꯆꯩꯗꯨ ꯂꯣꯏꯁꯤꯟꯃꯤꯟꯅꯩ ꯂꯣꯏꯔꯒ ꯆꯠꯂꯒꯦ ꯍꯥꯏꯗꯅ ꯍꯧꯒꯠꯀꯦ ꯇꯧꯕꯒ ꯕꯣꯏꯆꯥꯒ ꯇꯣꯝꯊꯤꯟꯒꯤ ꯂꯦꯡꯖꯨꯝꯗ ꯈꯨꯠ ꯑꯃꯅ ꯐꯠ ꯀꯣꯜꯂꯛꯏ ꯑꯅꯤꯗꯣ ꯆꯞ ꯃꯥꯟꯅꯅ ꯃꯃꯥꯏꯗꯨ ꯂꯩꯁꯤꯜꯂꯛꯂꯒ ꯆꯞ ꯃꯥꯟꯅꯕ ꯈꯣꯟꯊꯣꯛꯇ ꯀꯩꯗꯧꯔꯒꯦ ꯏꯇꯥꯎ ꯉꯥꯡꯂꯝꯕꯗꯣ ꯆꯞ ꯂꯦꯞꯄꯤ ꯊꯥꯕꯜꯒꯤ ꯃꯉꯥꯜꯗ ꯃꯌꯦꯛ ꯁꯦꯡꯅ ꯎꯔꯤ ꯂꯦꯡꯖꯨꯝꯗ ꯊꯝꯂꯤꯕ ꯈꯨꯠꯇꯨ ꯃꯩꯅ ꯆꯥꯛꯈꯤꯕꯒꯤ ꯀꯥꯔꯨꯝ ꯈꯨꯖꯦꯜꯗꯨꯁꯨ ꯏꯁꯥꯡ ꯑꯅꯤꯗꯣ ꯇꯞꯅ ꯌꯦꯟꯈꯠꯂꯛꯄꯗ ꯎꯔꯤ ꯃꯀꯣꯛꯇ ꯌꯥꯎꯗꯕ ꯃꯤꯑꯣꯏ ꯑꯃ ꯃꯕꯥꯅꯤꯒꯤ ꯃꯌꯥꯏꯗ ꯐꯝꯂꯒ ꯂꯩꯔꯤꯕꯗꯣ ꯃꯗꯨ ꯎꯕꯗ ꯑꯅꯤꯗꯣ ꯈꯪꯄ꯭ꯔꯦꯛ ꯈꯪꯅ ꯆꯣꯡꯊꯣꯛꯏ ꯇꯣꯝꯊꯤꯟꯅ ꯍꯣꯏ ꯃꯥ ꯁꯤꯔꯦꯗꯅ ꯉꯁꯤꯗꯤ ꯍꯥꯏꯔꯝꯂꯒ ꯇꯣꯝꯊꯤꯟ ꯍꯧꯒꯠꯇꯨꯅ ꯆꯦꯟꯕ ꯍꯧꯏ ꯕꯣꯏꯆꯥꯁꯨ ꯀꯞꯂꯤ ꯇꯧꯅ ꯏꯇꯥꯎ ꯉꯥꯏꯈꯨꯑꯣ ꯇꯣꯝꯊꯤꯟ ꯃꯗꯨꯒ ꯇꯥꯗꯦ ꯑꯐꯥꯎꯕ ꯁꯥꯔꯝꯂꯒ ꯃꯤꯉꯣꯟꯗ ꯍꯣꯃꯣ ꯑꯣꯜꯂꯣ ꯍꯥꯏꯔꯝꯂꯒ ꯃꯥ ꯑꯣꯏꯅ ꯑꯣꯜꯂꯒ ꯆꯦꯟꯈ꯭ꯔꯦ ꯕꯣꯏꯆꯥꯁꯨ ꯃꯊꯣꯡ ꯃꯔꯝ ꯈꯪꯗ ꯃꯊ꯭ꯋꯥꯏ ꯍꯤꯡꯅꯕ ꯆꯦꯜꯂꯤ ꯁꯣꯝꯗꯅ ꯀꯝꯗꯧꯔꯤ ꯆꯥꯎꯕꯒꯤ ꯌꯨꯝꯗꯅꯤ ꯃꯈꯣꯏ ꯅꯨꯄꯥ ꯈꯔ ꯂꯦꯛꯅꯕ ꯂꯥꯛꯂꯤ ꯌꯨꯝꯒꯤ ꯃꯤꯅꯗꯤ ꯐꯅ ꯀꯟꯅ ꯃꯅꯨꯡꯗ ꯂꯩꯅꯕ ꯍꯥꯏꯕꯅꯤ ꯑꯗꯨꯕꯨ ꯅꯤꯄꯥꯁꯤꯡ ꯑꯗꯨꯅ ꯁꯤꯈꯥꯡ ꯍꯦꯛ ꯈꯥꯡꯗꯅ ꯃꯄꯥꯜꯗ ꯑꯗꯨꯝ ꯂꯩꯔꯤ ꯅꯨꯄꯥ ꯃꯈꯣꯏ 10ꯃꯨꯛ ꯁꯨꯏ ꯌꯨ ꯊꯛꯁꯤ ꯍꯥꯏꯗꯅ ꯃꯌꯥꯝꯗꯣ ꯏꯀꯣꯏ ꯀꯣꯏꯁꯤꯟꯅ ꯃꯌꯥꯏꯗꯅ ꯂꯥꯔꯇꯦꯟ ꯑꯅꯤ ꯊꯥꯜꯂꯤ ꯌꯨ ꯊꯛꯄ ꯍꯧꯏ ꯈꯔꯁꯨ ꯉꯥꯎꯕ ꯌꯥꯎꯅꯔꯤ ꯑꯗꯨꯅ ꯋꯥꯊꯤꯁꯨ ꯌꯥꯎꯔꯛꯏ ꯅꯤꯄꯥ ꯑꯃꯅ ꯇꯥ ꯆꯥꯎꯕ ꯃꯔꯥꯏꯕꯛ ꯊꯤꯗ ꯀꯣꯏ ꯇꯩꯃꯁꯦ ꯅꯍꯥꯁꯨ ꯌꯥꯝ ꯑꯣꯏꯔꯤ ꯑꯗꯨꯅ ꯈꯔ ꯂꯩꯔꯒ ꯃꯌꯨꯝ ꯑꯃꯨꯛ ꯄꯥꯟꯈ꯭ꯔꯅꯤꯗꯣ ꯑꯃꯅ ꯑꯃꯨꯛ ꯃꯇꯦꯡ ꯄꯥꯡꯁꯤꯜꯂꯛꯏ ꯄꯥꯟꯈ꯭ꯔꯅꯤ ꯃꯁꯛꯁꯨ ꯐꯖꯩ ꯑꯋꯥꯠꯄ ꯂꯩꯇꯦ ꯑꯗꯨꯅ ꯇꯥ ꯆꯥꯎꯕꯒꯤ ꯃꯆꯥꯁꯤꯁꯨ ꯃꯃꯥꯅ ꯂꯩꯕ ꯃꯐꯝꯗ ꯂꯩꯒꯦ ꯍꯥꯏꯔꯛꯀꯅꯤ ꯑꯗꯨꯅ ꯃꯤꯅ ꯑꯗꯨꯝ ꯌꯣꯛꯈ꯭ꯔꯅꯤꯅꯦ ꯑꯃꯅ ꯑꯃꯨꯛ ꯍꯥꯏ ꯇꯥ ꯆꯥꯎꯕꯗꯤ ꯃꯆꯤꯟ ꯃꯅꯥꯎꯁꯨ 2 ꯁꯨꯕ ꯅꯠꯇꯦ ꯁꯥꯒꯩꯁꯤꯗꯤ ꯑꯗꯨꯝ ꯃꯨꯠꯈ꯭ꯔꯅꯤꯗꯅ ꯋꯥꯗꯨ ꯂꯣꯏꯗ꯭ꯔꯤꯉꯩꯗ ꯈꯔ ꯑꯍꯜ ꯑꯣꯏꯔꯕ ꯑꯃꯅ ꯃꯔꯛ ꯊꯠꯂꯛꯏ ꯌꯥꯔꯦ ꯏꯕꯨꯡꯉꯣꯁꯥ ꯁꯤꯒꯤ ꯋꯥꯁꯤ ꯃꯤꯅ ꯇꯥꯔꯒ ꯐꯖꯗꯦ ꯑꯗꯨꯅ ꯁ꯭ꯋꯥꯏꯗ ꯂꯣꯏꯁꯤꯜꯂꯣꯀꯣ ꯃꯇꯝꯁꯤꯁꯨ ꯊꯦꯡꯖꯤꯜꯂꯛꯂꯤ ꯄꯣꯊꯥꯅꯅꯕ ꯇꯧꯅꯔꯁꯤ ꯅꯤꯄꯥꯁꯤꯡ ꯑꯗꯨ ꯃꯥꯒꯤ ꯐꯝ ꯁꯦꯝꯗꯨꯅ ꯄꯣꯊꯥꯅꯈ꯭ꯔꯦ ꯃꯇꯝꯅ ꯑꯁꯨꯝ ꯆꯠꯈꯤꯗꯨꯅ ꯅꯨꯃꯤꯗꯥꯡꯒꯤ 12 ꯇꯥꯁꯤꯜꯂꯛꯂꯤ ꯃꯌꯥꯏ ꯊꯪꯗꯨꯅ ꯇꯨꯝꯂꯤꯕ ꯅꯨꯄꯥꯗꯣ ꯃꯄꯥꯜ ꯊꯣꯛꯀꯦ ꯍꯥꯏꯗꯅ ꯂꯣꯡꯅ ꯍꯤꯞꯂꯝꯕꯗꯒꯤ ꯃꯃꯤꯠꯇꯣ ꯇꯞꯅ ꯄꯥꯡꯊꯣꯔꯛꯄꯅꯤ ꯁꯤꯈ꯭ꯔꯦ ꯍꯥꯏꯗꯅ ꯄꯣꯂꯣꯏꯈ꯭ꯔꯕ ꯆꯥꯎꯕꯗꯨ ꯏ ꯊꯥꯡꯗꯕ ꯃꯈꯩ ꯉꯧꯔꯕ ꯀꯨꯆꯨ ꯑꯗꯨꯒ ꯃꯨꯁꯤꯟ ꯃꯨꯅ ꯄꯥꯜꯂꯤꯕ ꯃꯤꯠ ꯑꯗꯨꯒ ꯃꯈꯣꯏꯅ ꯇꯨꯝꯂꯤꯕꯗꯨꯒꯤ ꯃꯊꯛꯇ ꯀꯣꯏꯄꯥꯏ ꯄꯥꯏꯗꯨꯅ ꯃꯈꯣꯏꯅ ꯇꯨꯝꯂꯤꯕ ꯑꯗꯣꯝꯗ ꯃꯃꯤꯠ ꯈꯥꯅ ꯌꯦꯡꯗꯨꯅ ꯂꯩꯔꯤꯕꯗꯨ ꯎꯔꯤ ꯅꯤꯄꯥꯗꯣ ꯃꯃꯤꯠ ꯃꯅꯥ ꯆꯣꯡꯊꯣꯛꯄ ꯃꯈꯩ ꯃꯨꯟꯅ ꯌꯦꯡꯗꯨꯅ ꯂꯩ ꯃꯁꯦꯜꯗꯁꯨ ꯃꯔꯣꯝ ꯁꯣꯜꯂꯤ ꯑꯩꯅ ꯎꯔꯤꯕꯁꯤꯕꯨ ꯀꯔꯤꯅꯣ ꯁꯤꯕꯨ ꯃꯪꯂ ꯇꯥꯏꯕꯪꯂ ꯃꯁꯥꯗꯨ ꯏꯄꯥ ꯄꯥꯈꯠ ꯃꯅꯥꯛꯇ ꯇꯨꯝꯂꯤꯕ ꯅꯤꯄꯥꯗꯣ ꯍꯧꯗꯣꯛꯏ ꯏꯇꯥꯎ ꯇꯥꯕ꯭ꯔꯣ ꯏꯇꯥꯎ ꯁꯤꯗ ꯇꯥ ꯆꯥꯎꯕ ꯂꯩꯔꯤ ꯏꯇꯥꯎ ꯍꯧꯒꯠꯂꯣ ꯇꯨꯝꯂꯤꯕ ꯅꯤꯄꯥꯗꯨꯅ ꯁꯥꯎꯅ ꯍꯥꯏꯔꯛꯏ ꯑꯁ ꯏꯇꯥꯎ ꯋꯥꯊꯤ ꯉꯥꯡꯅꯨꯀꯣ ꯁꯤꯈ꯭ꯔꯕ ꯃꯤꯗꯨꯕꯨ ꯀꯃꯥꯏꯅ ꯂꯥꯛꯇꯣꯏꯅꯣ ꯇꯥꯅꯤꯡꯗꯕ ꯋꯥ ꯉꯥꯡꯒꯅꯨ ꯉꯥꯏꯍꯥꯛ ꯇꯨꯝꯕꯁꯤꯗ ꯑꯣꯟꯊꯣꯛꯅ ꯌꯦꯠꯈ꯭ꯔꯦ ꯀꯥꯔꯟ ꯉꯥꯡꯗꯣꯏ ꯁꯔꯨꯛ ꯇꯨꯝꯃꯣ ꯉꯥꯏꯍꯥꯛ ꯂꯩꯔꯕꯗꯤ ꯅꯣꯡ ꯉꯥꯟꯒꯦ ꯍꯥꯏꯔꯛꯂꯒꯅꯤ ꯍꯥꯏꯔꯝꯂꯒ ꯑꯗꯨꯃꯛ ꯇꯨꯝꯁꯤꯟꯈ꯭ꯔꯦ ꯃꯥꯅ ꯍꯥꯏꯕ ꯋꯥꯒ ꯇꯥꯕꯤꯗ ꯇꯨꯝꯈꯤꯕꯗꯨꯗ ꯁꯥꯎꯅꯤꯡꯕꯒ ꯀꯤꯕꯒ ꯄꯨꯟꯁꯤꯟ ꯃꯁꯥꯗꯣ ꯊꯛ ꯅꯤꯛꯄ ꯃꯈꯩ ꯇꯥꯁꯤꯟꯗꯨꯅ ꯐꯝꯂꯤ ꯆꯥꯎꯕꯒꯤ ꯊꯋꯥꯏ ꯑꯗꯨꯁꯨ ꯃꯊꯛꯇ ꯄꯥꯏꯔꯝꯕꯗꯒꯤ ꯇꯞꯅ ꯅꯤꯄꯥꯗꯨꯒꯤ ꯃꯅꯥꯛꯇ ꯆꯪꯁꯤꯜꯂꯛꯂꯤ ꯅꯤꯄꯥꯗꯨꯁꯨ ꯍꯣꯏ ꯃꯥ ꯍꯥꯏꯗꯅ ꯂꯩꯖꯕꯤ ꯊꯥꯗꯅ ꯈꯪꯂꯥꯎ ꯂꯥꯎꯔꯛꯏ ꯇꯨꯝꯂꯝꯕꯁꯤꯡ ꯑꯗꯨ ꯈꯪꯅ ꯐꯨꯛ ꯍꯧꯒꯠꯅꯩ ꯑꯣꯏꯔꯨꯝ ꯇꯧꯅ ꯅꯤꯄꯥ ꯑꯃꯅ ꯀꯩꯗꯧꯕ ꯌꯥꯎꯔꯒꯦ ꯅꯪꯅ ꯈꯪꯂꯥꯎ ꯂꯥꯎꯔꯛꯏꯕꯗꯨꯕꯣ ꯀꯤꯗꯨꯅ ꯂꯩꯔꯤꯕ ꯅꯤꯄꯥꯗꯣ ꯋꯥꯗꯤ ꯉꯥꯡꯗꯦ ꯃꯈꯨꯠꯇꯣ ꯊꯤꯜꯂꯤ ꯃꯌꯥꯝꯁꯨ ꯀꯔꯤꯅꯣ ꯈꯟ ꯃꯈꯨꯠ ꯊꯤꯜꯂꯤꯕ ꯑꯗꯣꯝꯗ ꯌꯦꯡꯊꯣꯔꯛꯄꯗ ꯃꯈꯣꯏꯁꯨ ꯎꯔꯤ ꯆꯥꯎꯕꯒꯤ ꯊꯋꯥꯏ ꯏ ꯊꯥꯡꯗꯕ ꯃꯈꯩ ꯉꯧꯔꯕ ꯀꯨꯆꯨ ꯑꯗꯨꯒ ꯃꯨꯁꯤꯟ ꯃꯨꯅ ꯄꯥꯜꯂꯤꯕ ꯃꯤꯠ ꯑꯗꯨꯒ ꯃꯈꯣꯏꯒꯤ ꯃꯥꯡꯗ ꯂꯩꯔꯤꯕꯗꯣ ꯃꯗꯨ ꯎꯕꯗ ꯃꯌꯥꯝ ꯑꯗꯨ ꯀꯤꯕꯅ ꯇꯧꯐꯝ ꯈꯪꯗꯅ ꯂꯩꯔꯤꯉꯩ ꯈꯪꯍꯧꯗꯅ ꯆꯥꯎꯕ ꯃꯁꯥꯒꯤ ꯃꯀꯣꯛꯇꯣ ꯄꯠ ꯊꯥꯗꯠꯂꯒ ꯅꯤꯄꯥꯁꯤꯡ ꯑꯗꯨꯅ ꯂꯩꯔꯤꯕ ꯑꯗꯣꯝꯗ ꯂꯥꯛꯇꯅ ꯂꯪꯁꯤꯜꯂꯛꯂꯝꯃꯤ ꯑꯗꯨꯝꯅ ꯇꯧꯔꯛꯄꯗꯨꯗ ꯃꯌꯥꯝꯗꯣ ꯀꯤꯃꯟꯗꯅ ꯃꯥꯏꯀꯩ ꯁꯂꯥꯏ ꯈꯪꯗꯅ ꯆꯦꯟꯅꯔꯤ
ꯀꯣꯏꯔꯥꯎ ꯁꯨꯂꯥꯎꯏ ꯍꯣ ꯀꯅꯥ ꯂꯩꯕꯒꯦ ꯇꯥ ꯆꯥꯎꯕꯒꯤ ꯊꯋꯥꯏꯅ ꯑꯩꯈꯣꯏꯕꯨ ꯍꯥꯠꯀꯗꯧꯔꯦ ꯑꯃꯨꯛꯇ ꯀꯟꯕꯤꯌꯣ ꯅꯤꯄꯥ ꯑꯃꯅ ꯀꯞꯂꯤ ꯇꯧꯅ ꯑꯩꯗꯤ ꯂꯨꯍꯣꯡꯗꯧꯕꯁꯨ ꯀꯨꯏꯗ꯭ꯔꯕꯅꯤ ꯑꯩ ꯁꯤꯕꯒꯤ ꯌꯥꯗ꯭ꯔꯤ ꯅꯣꯏ ꯂꯩꯍꯧꯈꯤꯒꯗ꯭ꯔꯥ ꯑꯩꯗꯤ ꯆꯠꯂꯦ ꯃꯐꯝꯁꯤꯗ ꯀꯨꯏꯅ ꯂꯩꯔꯕꯗꯤ ꯊꯋꯥꯏꯁꯤ ꯃꯥꯡꯕ ꯇꯥꯔꯦ ꯍꯥꯏꯔꯝꯂꯒ ꯊꯣꯡꯒꯥꯜ ꯑꯗꯣꯝꯗ ꯍꯣꯠꯇꯨꯅ ꯆꯦꯟꯈꯤ ꯃꯌꯥꯝꯗꯨꯁꯨ ꯃꯔꯤ ꯃꯊ꯭ꯋꯥꯏ ꯍꯤꯡꯂꯕꯗꯤ ꯈꯟ ꯆꯦꯟꯊꯣꯔꯛꯏ ꯈꯔ ꯃꯁꯥ ꯁꯣꯟꯕ ꯅꯤꯄꯥ ꯑꯃꯗꯤ ꯃꯁꯥꯗꯨ ꯀꯤꯃꯟꯕꯅ ꯋꯥꯟꯊꯗꯨꯅ ꯂꯩꯃꯥꯏꯗ ꯇꯥꯗꯨꯅ ꯂꯩ ꯃꯗꯨꯒ ꯌꯦꯡꯉꯝꯗ ꯃꯌꯥꯝꯗꯨꯁꯨ ꯃꯁꯥ ꯍꯤꯡꯖꯅꯕ ꯆꯦꯟꯈꯤ ꯃꯌꯥꯝꯅ ꯂꯥꯡꯕꯒꯤ ꯃꯈꯣꯜ ꯇꯥꯕꯗꯨꯗ ꯇꯨꯝꯗꯨꯅ ꯂꯩꯔꯝꯕ ꯆꯥꯎꯕꯒꯤ ꯃꯃꯥ ꯃꯄꯥ ꯑꯅꯤꯗꯨ ꯍꯧꯒꯠꯂꯛꯏ ꯀꯩꯗꯧꯕ ꯌꯥꯎꯔꯕꯒꯦ ꯈꯟ ꯃꯃꯥꯡ ꯊꯣꯡꯗꯨ ꯍꯥꯡꯗꯨꯅ ꯊꯣꯛꯂꯛꯏ ꯊꯣꯡ ꯍꯥꯡꯗꯣꯔꯛꯄꯗꯨꯗ ꯆꯥꯎꯕꯒꯤ ꯊꯋꯥꯏꯗꯨ ꯄꯥꯏꯔꯝꯕꯗꯒꯤ ꯃꯐꯝ ꯈꯪꯗꯅ ꯃꯥꯡꯈ꯭ꯔꯤ ꯃꯄꯥꯜꯗ ꯊꯣꯛꯂꯛꯄꯗ ꯉꯁꯥꯏ ꯂꯦꯛꯄ ꯂꯥꯛꯄ ꯅꯤꯄꯥꯁꯤꯡ ꯑꯗꯨ ꯑꯃꯠꯇ ꯂꯩꯔꯝꯗ꯭ꯔꯤ ꯑꯅꯤꯗꯣ ꯉꯛꯅ ꯆꯥꯎꯕꯒꯤ ꯃꯄꯥꯅ ꯂꯥꯔꯇꯦꯟꯒꯤ ꯃꯩꯔꯤ ꯑꯗꯨ ꯉꯥꯅ ꯂꯩꯈꯠꯂꯒ ꯑꯀꯣꯏꯕꯗꯨ ꯀꯣꯏꯌꯦꯡ ꯌꯦꯡꯉꯤ ꯁꯨꯝ ꯌꯦꯡꯂꯛꯄꯗ ꯎꯔꯤ ꯅꯤꯄꯥ ꯑꯃꯅ ꯂꯩꯃꯥꯏꯗ ꯐꯥꯏꯔꯦꯡꯅꯔꯒ ꯇꯥꯔꯒ ꯂꯩꯔꯤꯕꯗꯣ ꯆꯥꯎꯕꯒꯤ ꯃꯄꯥꯅ ꯄꯔꯞ ꯆꯪꯁꯤꯜꯂꯒ ꯅꯤꯄꯥꯗꯨꯒꯤ ꯃꯤꯍꯨꯜ ꯌꯦꯡꯉꯤ ꯆꯥꯎꯕꯒꯤ ꯃꯄꯥꯅ ꯍꯩ ꯃꯃꯥ ꯂꯦꯞꯇꯨꯅ ꯂꯩꯔꯅꯨꯅꯦ ꯑꯉꯥꯡ ꯅꯤꯄꯥ ꯃꯆꯥꯁꯤ ꯒ꯭ꯌꯥꯟ ꯃꯥꯡꯂꯤ ꯏꯃꯨꯡꯗ ꯑꯃꯨꯛꯇ ꯄꯨꯁꯟꯁꯤ ꯂꯥꯎꯅꯦ ꯅꯪꯕꯣ ꯃꯈꯣꯏ ꯑꯅꯤꯁꯪ ꯅꯤꯄꯥꯗꯨ ꯏꯃꯨꯡꯗ ꯄꯨꯁꯤꯜꯂꯒ ꯒ꯭ꯌꯥꯟ ꯂꯥꯛꯅꯕ ꯍꯣꯠꯅꯩ ꯎꯆꯤꯟ ꯅꯥꯆꯤꯟ ꯅꯤꯄꯥꯗꯨ ꯒ꯭ꯌꯥꯟ ꯂꯥꯛꯂꯤ ꯃꯁꯥꯗꯨꯗꯤ ꯍꯧꯖꯤꯛ ꯐꯥꯎꯕ ꯀꯤꯕ ꯍꯟꯗ꯭ꯔꯤ ꯑꯍꯜ ꯑꯅꯤ ꯑꯗꯨꯅ ꯋꯥ ꯀꯌꯥ ꯍꯪꯂꯤ ꯅꯤꯄꯥꯁꯤꯡ ꯑꯗꯨ ꯀꯗꯥꯏꯗ ꯆꯠꯈ꯭ꯔꯦ ꯍꯥꯏꯗꯨꯅ ꯑꯗꯨꯕꯨ ꯅꯤꯄꯥꯗꯨ ꯋꯥ ꯍꯪꯂꯤꯕꯗꯨ ꯁꯨꯡꯈꯨꯝ ꯈꯨꯝꯗ ꯃꯁꯥꯗꯨ ꯊꯛ ꯅꯤꯛꯅ ꯀꯥꯆꯤꯟ ꯑꯃꯗ ꯇꯥꯁꯤꯟꯗꯨꯅ ꯐꯝꯈꯤ ꯑꯍꯜ ꯑꯅꯤ ꯑꯗꯨꯁꯨ ꯎꯄꯥꯏ ꯂꯩꯇꯅ ꯅꯣꯡꯉꯥꯟꯕ ꯉꯥꯏꯈ꯭ꯔꯤ ꯑꯍꯤꯡꯒꯤ ꯃꯇꯝ ꯂꯣꯏꯈꯤꯗꯨꯅ ꯅꯣꯡꯉꯥꯜꯂꯛꯂꯤ ꯉꯔꯥꯡꯒꯤ ꯅꯤꯄꯥꯁꯤꯡ ꯑꯗꯨ ꯍꯧꯅꯗꯨꯅ ꯆꯥꯎꯕꯒꯤ ꯃꯌꯨꯝꯗ ꯂꯥꯛꯏ ꯅꯤꯄꯥ ꯑꯃꯅ ꯈꯨꯔꯥ ꯏꯅꯦ ꯍꯣ ꯈꯨꯔꯥ ꯇꯥꯔꯕꯗꯤ ꯃꯄꯥꯜꯗ ꯑꯃꯨꯛꯇ ꯊꯣꯛꯄꯤꯔꯛꯎ ꯋꯥ ꯑꯃꯇ ꯍꯥꯏꯖꯒꯦ ꯃꯄꯥꯜꯗ ꯀꯧꯕꯗꯨ ꯇꯥꯔꯒ ꯑꯍꯜ ꯑꯅꯤꯒ ꯆꯥꯎꯕꯒꯤ ꯅꯤꯄꯤꯒꯗꯣ ꯏꯃꯨꯡꯗꯒꯤ ꯊꯣꯛꯂꯛꯏ ꯆꯥꯎꯕꯒꯤ ꯃꯄꯥꯅ ꯁꯥꯎꯅꯤꯡꯅ ꯏꯕꯨꯡꯉꯣ ꯍꯣꯏꯅ ꯉꯔꯥꯡ ꯇꯧꯔꯤꯕꯗꯨꯕꯨ ꯈꯔꯗꯤ ꯐꯖꯕ ꯋꯥꯠꯂꯤ ꯆꯠꯅꯤꯡꯂꯕꯁꯨ ꯆꯠꯂꯒꯦ ꯈꯣꯠꯂꯒꯦ ꯍꯥꯏꯔꯝꯂꯗꯤ ꯐꯩꯗꯅ ꯅꯤꯄꯥ ꯑꯃꯅ ꯇꯞꯊꯅ ꯈꯨꯔꯥ ꯑꯃꯨꯛꯇ ꯁꯥꯎꯕꯤꯈꯤꯅꯨ ꯑꯁꯦꯡꯕꯗꯣ ꯑꯩꯈꯣꯏ ꯍꯥꯏꯖꯒꯦ ꯉꯔꯥꯡꯁꯤ ꯁꯨꯝꯗꯧꯕꯅꯤ ꯁꯤ ꯍꯥꯏꯔꯒ ꯉꯔꯥꯡꯒꯤ ꯊꯧꯗꯣꯛ ꯄꯨꯝꯕ ꯇꯝꯃꯤ ꯆꯥꯎꯕꯒꯤ ꯃꯃꯥꯅ ꯍꯦꯔꯥ ꯏꯕꯨꯡꯉꯣ ꯑꯣꯏꯕ ꯌꯥꯕ ꯋꯥ ꯑꯣꯏꯔꯕꯗꯤ ꯐꯩ ꯅꯣꯏꯒꯤꯗꯨꯗꯤ ꯇꯥꯕ ꯌꯥꯗ꯭ꯔꯦꯗ ꯅꯊꯤꯕꯣꯡ ꯅꯌꯨ ꯈꯔ ꯊꯛꯆꯤꯟ ꯆꯥꯁꯤꯜꯂꯒ ꯀꯇꯨ ꯀꯔꯟ ꯉꯥꯡꯅꯨ ꯇꯥꯅꯤꯡꯗꯦ ꯅꯤꯄꯥ ꯑꯃꯅ ꯁꯥꯎꯅ ꯏꯅꯦ ꯍꯣꯏꯅ ꯊꯥꯖꯒꯦꯔꯥ ꯊꯥꯖꯔꯣꯏꯒꯦꯔꯥ ꯑꯩꯈꯣꯏꯒꯤꯗꯤ ꯏꯅꯦ ꯍꯣꯏꯒꯤ ꯌꯨꯝꯁꯤꯗ ꯂꯦꯛꯄ ꯂꯥꯛꯆꯔꯔꯣꯏ ꯋꯥꯔꯧꯕꯤꯒꯅꯨ ꯑꯩꯈꯣꯏ ꯊꯣꯛꯆꯈ꯭ꯔꯒꯦ ꯅꯤꯄꯥꯁꯤꯡ ꯑꯗꯣ ꯃꯈꯣꯏꯒꯤ ꯋꯥ ꯇꯥꯔꯝꯗꯅ ꯄꯔꯞ ꯆꯠꯈ꯭ꯔꯦ ꯅꯨꯡꯊꯤꯜꯒꯤ ꯃꯇꯝꯅꯤ ꯂꯩꯈꯝ ꯃꯕꯣꯛꯀꯤ ꯀꯥꯗ ꯆꯪꯉꯛꯏ ꯃꯦꯝꯃꯁꯨ ꯃꯥꯒꯤ ꯐꯃꯨꯡꯗ ꯍꯤꯞꯇꯨꯅ ꯂꯩꯔꯝ ꯂꯩꯈꯝꯅ ꯑꯕꯣꯛ ꯑꯩ ꯀꯩꯊꯦꯜ ꯆꯠꯂꯨꯒꯦ ꯏꯃꯨꯡꯒꯤ ꯄꯣꯠ ꯆꯩ ꯑꯋꯥꯠ ꯑꯄꯥ ꯈꯤꯇ ꯂꯩꯔꯨꯒꯦ ꯂꯪꯁꯨ ꯂꯣꯏꯊꯣꯛꯈ꯭ꯔꯦ ꯂꯪꯁꯨ ꯂꯧꯔꯛꯀꯦ ꯑꯕꯣꯛ ꯐꯖꯅ ꯂꯩꯔꯝꯃꯣ ꯑꯩ ꯊꯨꯅ ꯂꯥꯛꯀꯦ ꯃꯦꯝꯃ ꯇꯞꯅ ꯅꯪꯕꯨ ꯀꯅꯥꯒ ꯆꯠꯇꯣꯏꯅꯣ ꯂꯩꯈꯝꯅ ꯊꯥꯔꯣ ꯂꯥꯛꯇꯨꯅ ꯂꯩꯔꯦ ꯃꯥꯒ ꯆꯠꯂꯒꯦ ꯑꯗꯣ ꯑꯕꯣꯛꯄꯨ ꯀꯔꯤ ꯆꯥꯅꯤꯡꯒꯦ ꯀꯩꯊꯦꯜꯗꯒꯤ ꯂꯩꯔꯛꯀꯦ ꯃꯦꯝꯃ ꯅꯣꯛꯂꯒ ꯆꯥꯍꯥꯎ ꯀꯕꯣꯛꯇꯣ ꯂꯩꯔꯛꯑꯣ ꯆꯥꯗꯕ ꯀꯨꯏꯔꯦ ꯂꯩꯈꯝꯅ ꯍꯣꯏ ꯑꯕꯣꯛ ꯑꯗꯨꯗꯤ ꯑꯩ ꯆꯠꯂꯨꯈꯤꯒꯦ ꯂꯩꯈꯝꯒ ꯊꯥꯔꯣꯒ ꯃꯇꯥ ꯑꯅꯤꯗꯣ ꯂꯩꯈꯝ ꯍꯣꯏꯗꯒꯤ ꯊꯣꯛꯃꯤꯟꯅꯔꯛꯏ ꯂꯩꯈꯝꯅ ꯊꯥꯔꯣ ꯅꯪ ꯊꯣꯏꯅꯨꯗꯣ ꯍꯧꯗꯤ ꯍꯧꯔꯝꯕ ꯅꯠꯇ꯭ꯔꯣ ꯊꯥꯔꯣꯅ ꯍꯣ ꯍꯧꯋꯦ ꯌꯥꯔꯛꯇꯦ ꯂꯩꯈꯝ ꯁꯣꯔ ꯍꯣꯟꯇꯣꯛꯂꯒ ꯑꯗꯨꯗꯤ ꯐꯔꯦ ꯊꯥꯔꯣꯅ ꯂꯩꯈꯝꯗ ꯂꯛꯅꯔꯛꯏ ꯀꯩꯅꯣ ꯏꯕꯦꯝꯃ ꯅꯪꯅꯒ ꯃꯥ ꯌꯥꯝꯅ ꯀꯤꯔꯤꯗꯨꯅ ꯅꯪꯒꯤꯁꯦ ꯇꯥꯕ ꯁꯟꯇꯒ ꯂꯩꯒꯦ ꯈꯜꯂꯤꯕ꯭ꯔꯣ ꯂꯩꯈꯝ ꯃꯃꯤꯠꯇꯨ ꯊꯥꯔꯣꯗ ꯐꯩꯖꯩ ꯌꯦꯡꯂꯒ ꯌꯥꯝꯅ ꯍꯩꯅꯗꯦꯀꯣ ꯅꯪ ꯍꯦꯛ ꯂꯩꯌꯨ ꯄꯥꯈꯪ ꯈꯨꯃꯨ ꯊꯣꯛꯄꯗꯨꯗ ꯂꯩꯗꯣꯏ ꯁꯔꯨꯛꯇꯤꯅꯦ ꯌꯨꯝ ꯄꯥꯟꯗ ꯈꯪꯗ ꯂꯩꯖꯔꯒꯦ ꯊꯥꯔꯣ ꯇꯥꯁꯤꯟꯅꯗꯨꯅ ꯃꯈꯥ ꯇꯥꯏ ꯃꯉꯣꯟꯗ ꯂꯩꯔꯕꯗꯤꯅꯦ ꯊꯣꯏꯅꯨꯁꯦ ꯅꯆꯜ ꯅꯨꯄꯤ ꯊꯣꯛꯑꯦꯅ ꯅꯪꯅ ꯀꯤꯅ ꯆꯠꯄ ꯃꯥꯜꯂꯤꯀꯣ ꯂꯩꯈꯝ ꯁꯥꯎꯅꯤꯡꯅ ꯊꯥꯔꯣ ꯍꯥꯏꯕꯤ ꯉꯁꯤ ꯃꯥꯟꯕꯤꯌꯥ ꯅꯪꯗ ꯍꯥꯠꯂꯒꯦ ꯁꯤ ꯍꯥꯏ ꯃꯈꯨꯠꯅ ꯂꯥꯝꯗꯨꯅ ꯐꯨꯏ ꯊꯥꯔꯣ ꯅꯣꯛꯂꯒ ꯐꯥꯒꯤ ꯇꯧꯕꯅꯤ ꯍꯥꯏꯋꯥꯅꯤ ꯍꯤꯡꯁꯥꯕꯤꯁꯤꯗꯤ ꯑꯅꯤꯗꯣ ꯋꯥꯔꯤ ꯁꯥꯅ ꯃꯣꯏꯔꯥꯡ ꯀꯩꯊꯦꯜ ꯌꯧꯔꯛꯂꯤ ꯂꯩꯒꯗꯕ ꯄꯣꯠ ꯆꯩ ꯑꯋꯥꯠ ꯑꯄꯥ ꯌꯦꯡꯗꯨꯅ ꯂꯩꯔꯤ
Koroshu mamanabaga Paijom Laiba Lakbani. Laptakna Laikamna Kabok Laibado Hek Urui. Koro Laikam Uwada Mai Tom no Mo Noi. Nok me Laikamna Lairibadonda Tapna Makongdo Tangduna Lak. Manak Yoram Daida Tongdagi Koizambana Kore. Itaw Kadai Shatlibano. Koro Nokpahan Silaga. Sida Imanaba Ama Uba. Aduda Kawitawan. Si Haidana Mamaida Lai Torakbani. Adu Lai Kamdi Lairamtri. Kadai the Set Krabano can Mamaido Koile Laidunati. Koizambana. Oh, Adudi Koro, I see the Nairam Naki. Corona, Yarani. Matang Nabada Oina, Pajanawari Saragi. Koizambana. Adudi Salase, Matam Se Tinkri. Yumio with the Tinglagani, Mighty. Koro Ningbakaina Hanki. Like a moishu, Mayum Maikai Panglapi. Ashum Lapana, Tarogi Mayum Mapa Yora to the Sankri. Like Hamshu Mayum Yona Balai, Mayum Yoram Dai, Lampak Masama Lady Baduda, Basanta, Mamanaba Meraga, Sazoga, Makwai Om, Lampak to the Famnuna Lady Badu. Like Masado, Itantali, Basanta Uda. Makong do Hanadagi, Kara Turap Tanguna Sali. Basanta su, Laikam Ubada, Famlam Badagi Haugatuna, Manakta Pra Heta Maksang Silai. Basantana, Laikam Kata Isaluribano, Laikamna, Tabasanta, Kaitel Karubani, Basanta Wamakatari, Laikam Aina Nangum Sipami Haibase, Nangon the Pongo Kibakuire, Housip Hauba, Hoi my Haidana, Dominate of Pasibu, Kari Puxelno. Laikam Kara Saurapna. Tabasanta, Adugi Oirabadi, Wamakata Birano. I say, Nasalgatina Bani. Tabasantana Nasal Magni Kandio. I should Tabasantabo, Ibuk Magni Kalibani. Ahin Badi I Kanbangam Zero. Basantana. Karino da Laikam. Nangbu, Igapumina bro. Aidi Nangbu, Isani Kanbangam Loy. Laikamna. Mina Uraga, I would down Bini Hainakini. Tabasanta, Matong Manao assume na lambi lamkangda, sagat tao si tao birakano. Mina Uraga Lana Kandi. Si Hiram Laga Laikam, Mayum Yaunava Praprap Setri. Basanta Upai Laita Leptunali. Meraga Sajaw Sang Silatuna. Merana. Itaw, Kari Hiram Lagene, Mangiduwa. Basanta Nungaitana. Itaw, Ainga Sidagi, Laikam Yuako Kautupatam Lagi. Merana, Kaya Hiramgi Hanglega, Karino Nangangi Batuna. Basantana. Mabu, Puinaba Masal Magni, Kandio Hirami. Sajauna. Hera Itao. Mabu no Magi Masaro. Tanning daba Nati. Mabu Naura Hibanida. Like I see the Shell Paibada, Maming Saliba, Tomagi Masani Panangna, Nuksi Pami Haibada, Yadribado, Apang Bani. Like Hamsi Apang Biniko. Sajawa Makataradon, Kanadito, Wakalungai Tabaton. Tak with the Kalu, Yada Yadredana, Para hit the Logadabani. I quite me am the Sidito. Karigi Waru Gaduriban. Mamanaba Aniaduna Thamsin Bibadegi, Basanta Shuwakal Kariya. Shomdana, Koro Mayum Halaktuna, Bakanga the Famduna, Wakal Kali. Aibo Maming Sukandi, Lifeam Sukandi. Karamna Mabutigania. Maming to the oil of a Sukang Labadi, Pagadabani. Tanja to the Ibinu, Mashagi ka the Sangai. Nang halaki ba to the Sanglag Ibaninia. Isabu kayo rage. Narang na hanse, saksu inti na ngay na sade. Kayo ba yaw rage niya? Koro tapna, ima, karisu tawdeda. Hantak siya. Saksa ning ba kaya pawda bagini. Ibenu su masada yenduna. Pare, adubu oirabadi. Imadi waru rabani, kare tawbo yaw rage na. Horendi, isana pamba poromdo. Imana haw na tongge, isa na sabayan na ba? Koro su, mamana magida makwasya ba duda, nung sina mamari yengi. Ibenu na, ima nga layruge, nang sato ang gano, napasulay tabani, yung simi ka na sulay trabadi nung aite, ibenu su tokri. Mama toki baga,
ꯐꯃꯨꯡꯗ ꯍꯤꯞꯊ ꯃꯈꯜ ꯂꯨꯞꯇꯨꯅ ꯂꯩ ꯂꯩꯁꯥ ꯀꯌꯥ ꯊꯦꯡꯅꯈ꯭ꯔꯦ ꯑꯗꯨꯕꯨ ꯅꯪꯕꯨ ꯎꯕꯗ ꯐꯥꯎꯔꯤꯕ ꯏꯍꯨꯜꯁꯤꯗꯤ ꯅꯣꯡꯃꯇ ꯐꯥꯎꯈꯤꯗ꯭ꯔꯤ ꯁꯛꯈꯪꯗꯕꯤ ꯅꯪꯕꯨ ꯀꯅꯥꯒꯤ ꯃꯆꯥꯅꯣ ꯅꯨꯡꯒꯨꯝꯂꯕ ꯄꯥꯈꯪ ꯑꯩꯒꯤ ꯊꯃꯣꯏꯁꯤ ꯅꯤꯡꯊꯤꯕꯤ ꯅꯪꯒꯤ ꯃꯥꯏꯊꯣꯡ ꯎꯔꯨꯕꯗꯒꯤ ꯉꯁꯤꯗꯤ ꯂꯥꯏꯅꯥꯗꯒꯤꯁꯨ ꯍꯦꯟꯅ ꯊꯣꯠꯈ꯭ꯔꯦ ꯀꯣꯔꯧ 이베누가 ꯆꯥꯎꯔꯦꯟꯒꯒꯤ ꯅꯥꯏꯇꯣꯝ ꯄꯣꯛꯆꯕ ꯃꯆꯥꯅꯤ ꯃꯃꯥ ꯃꯄꯥꯅ ꯑꯋꯥꯕ ꯈꯪꯍꯟꯗꯅ ꯌꯥꯝꯅ ꯀꯦꯅ ꯌꯣꯛꯏ ꯀꯣꯔꯧ ꯃꯁꯥꯒꯤ ꯑꯣꯏꯅ ꯋꯥ ꯀꯌꯥ ꯉꯥꯡꯒꯟꯗꯦ ꯉꯥꯡꯂꯕꯁꯨ ꯂꯤꯛꯅ ꯂꯤꯛꯅ ꯉꯥꯡꯏ ꯃꯇꯝꯅ ꯁꯨꯝ ꯆꯠꯈꯤꯕꯅ ꯅꯨꯃꯤꯗꯥꯡꯒꯤ ꯃꯇꯝ ꯌꯧꯔꯛꯂꯤ ꯂꯩꯈꯝꯁꯨ ꯑꯁꯣꯝꯗ ꯆꯥꯛ ꯇꯣꯛꯂꯒ ꯐꯤ ꯁꯥꯔꯤ ꯐꯤ ꯁꯥꯅ ꯁꯥꯅ ꯃꯁꯥꯅ ꯁꯥꯔꯤꯕ ꯍꯪꯒꯥꯝ ꯃꯄꯥꯜ ꯃꯆꯨꯗ ꯃꯄꯥꯜ ꯑꯉꯥꯡꯕꯅ ꯀꯣꯠꯄꯗꯨꯗ ꯌꯦꯡꯗꯨꯅ ꯁꯣꯟꯖꯔꯤ ꯍꯥꯏꯖꯔꯤ ꯃꯆꯨꯁꯦ ꯑꯣꯟꯊꯣꯛꯅ ꯅꯧꯈ꯭ꯔꯦ ꯏꯁꯥꯅ ꯁꯥꯖꯩꯗꯣꯉꯥꯏ ꯁꯦꯠꯄꯗꯤ ꯁꯨꯡꯐꯪ ꯐꯪꯗꯦ ꯍꯟꯗꯛꯇꯤ ꯆꯥꯕ ꯆꯥꯗꯕ ꯁꯤꯃꯗꯤ ꯑꯩꯁꯨ ꯁꯦꯠꯇꯣꯛꯀꯦ ꯃꯦꯝꯃ ꯏꯃꯨꯡꯗꯒꯤ ꯊꯣꯔꯛꯂꯒ ꯊꯦꯡꯉꯦꯅꯦ ꯇꯨꯝꯅꯕ ꯇꯧꯔꯣ ꯍꯌꯦꯡ ꯑꯃꯨꯛ ꯉꯟꯅ ꯍꯧꯒꯦ ꯍꯥꯏꯔꯅꯤ ꯊꯦꯡꯅ ꯇꯨꯝꯂꯒ ꯉꯟꯅ ꯑꯃꯨꯛ ꯍꯧꯔꯕꯗꯤ ꯅꯁꯥꯗꯣ ꯐꯔꯔꯣꯏꯅꯦ ꯂꯩꯈꯝꯅ ꯍꯣꯏ ꯑꯕꯣꯛ ꯇꯨꯝꯂꯒꯗꯕꯅꯤ ꯐꯤ ꯐꯪꯒꯗꯕ ꯃꯇꯦꯛ ꯑꯃꯇ ꯉꯥꯏꯔꯤ ꯁꯤ ꯂꯣꯏꯔꯒ ꯆꯪꯂꯒꯦ ꯑꯕꯣꯛ ꯄꯣꯊꯥꯕꯤꯔꯨꯔꯣ ꯃꯦꯝꯃꯅ ꯄꯪꯊꯦꯡ ꯊꯦꯡꯒꯅꯨꯀꯣ ꯁꯤ ꯍꯥꯏꯔꯝꯂꯒ ꯆꯪꯒꯦ ꯇꯧꯕꯒ ꯃꯃꯤꯠꯇꯣ ꯃꯈꯣꯏꯒꯤ ꯊꯣꯡꯒꯥꯜꯗ ꯍꯧꯕ ꯍꯩꯅꯧ ꯄꯥꯝꯕꯤ ꯑꯗꯨꯗ ꯍꯦꯛ ꯃꯤꯇꯥꯔꯨꯔꯤ ꯊꯥꯕꯜꯅ ꯄꯨꯡꯉꯧ ꯐꯔꯕ ꯑꯊꯦꯡꯕꯁꯤꯗ ꯍꯩꯅꯧ ꯄꯥꯝꯕꯤꯗꯨꯒꯤ ꯃꯁꯥ ꯇꯣꯉꯥꯟ ꯇꯥꯔꯤꯕꯗꯨꯗ ꯐꯝꯗꯨꯅ ꯁꯛꯐꯝ ꯀꯥꯏꯕꯤ ꯅꯨꯄꯤ ꯑꯃ ꯃꯁꯝ ꯃꯅꯥ ꯁꯥꯡꯇ꯭ꯔꯣꯡ ꯁꯥꯡꯕꯤ ꯑꯃꯅ ꯃꯦꯝꯃꯗ ꯈꯨꯗꯣꯝꯕꯤ ꯊꯤꯟꯗꯨꯅ ꯅꯣꯛꯁꯤꯜꯂꯛꯂꯤꯕꯗꯨ ꯎꯕꯗ ꯃꯦꯝꯃ ꯃꯁꯝ ꯃꯅꯥ ꯆꯞ ꯌꯨꯡ ꯃꯨꯟꯅ ꯌꯦꯡꯗꯨꯅ ꯂꯩ ꯑꯁꯨꯝ ꯂꯩꯔꯝꯕꯗꯒꯤ ꯃꯁꯥꯗꯨ ꯏꯄꯥ ꯄꯥꯈꯠ ꯃꯁꯨꯒꯤ ꯈꯨꯗꯥꯡ ꯄꯥꯏꯗꯨꯅ ꯀꯣꯟꯗꯒꯤ ꯆꯤꯡꯊꯩ ꯂꯩꯈꯝꯗꯤ ꯅꯨꯄꯤ ꯑꯗꯨ ꯎꯕ ꯅꯠꯇꯦ ꯃꯕꯣꯛꯀꯤ ꯃꯇꯧ ꯑꯗꯨꯗ ꯏꯉꯛ ꯉꯛꯅ ꯌꯦꯡꯉꯤ ꯃꯦꯝꯃ ꯃꯁꯨꯗ ꯍꯥꯏꯅꯤꯡꯗ꯭ꯔꯗꯨꯅ ꯋꯥ ꯂꯣꯠꯇꯨꯅ ꯈꯨꯝꯃꯛꯏ ꯀꯔꯤꯁꯨ ꯇꯧꯗꯦ ꯅꯪꯒꯤ ꯍꯧꯅꯕꯤ ꯆꯪꯂꯛꯂꯒꯦ ꯍꯥꯏꯔꯒ ꯍꯦꯛꯇ ꯑꯊꯦꯡꯕ ꯐꯥꯎꯕ ꯂꯩꯗꯣꯏꯗꯣ ꯑꯕꯣꯛꯅ ꯈꯪꯕꯒꯤ ꯇꯧꯕꯅꯤ ꯄꯣꯊꯥꯔꯨꯔꯣ ꯃꯇꯝꯁꯤ ꯊꯦꯡꯉꯦ ꯑꯁꯤꯒꯤꯕꯨ ꯑꯩꯈꯣꯏ ꯑꯕꯣꯛꯁꯦ ꯉꯥꯎꯏꯗꯅ ꯐꯖꯅ ꯍꯥꯏꯔꯁꯨ ꯌꯥꯕꯗꯨꯗ ꯃꯦꯝꯃꯅ ꯍꯩꯃ ꯉꯥꯡꯗꯨꯅ ꯂꯩꯔꯤ ꯆꯠꯂꯣꯅꯦ ꯄꯣꯊꯥꯔꯨꯔꯣ ꯂꯩꯈꯝꯁꯨ ꯍꯣꯏ ꯍꯣꯏ ꯑꯩꯗ ꯇꯨꯝꯖꯔꯨꯔꯒꯦ ꯃꯦꯝꯃ ꯃꯁꯨꯅ ꯀꯥꯗ ꯆꯪꯈꯤꯕꯒ ꯂꯥꯏꯅꯤꯡꯊꯧ ꯀꯥꯗ ꯆꯪꯂꯒ ꯈꯣꯏꯖꯨ ꯂꯩꯈꯥꯝ ꯂꯧꯊꯣꯛꯇꯨꯅ ꯃꯌꯥꯏ ꯀꯥꯗꯨꯗ ꯊꯥꯔꯤ ꯈꯣꯏꯖꯨ ꯂꯩꯈꯥꯝꯗꯨ ꯑꯃꯨꯛ ꯄꯨꯊꯣꯔꯛꯇꯨꯅ ꯃꯥꯡꯒꯣꯜꯗ ꯊꯝꯂꯝꯂꯒ ꯆꯪꯒꯦ ꯇꯧꯔꯤꯉꯩ ꯃꯁꯛꯇꯤ ꯎꯍꯟꯗꯅ ꯈꯣꯟꯖꯦꯜ ꯑꯃꯅ ꯌꯥꯝꯅ ꯁꯥꯎꯅ ꯉꯪꯗꯨꯅ ꯂꯥꯎꯔꯛꯂꯝꯃꯤ ꯍꯦ ꯍꯅꯨꯕꯤ ꯅꯪ ꯍꯧꯖꯤꯛ ꯐꯥꯎꯕ ꯑꯩꯕꯨ ꯁꯤꯡꯅꯕ ꯍꯟꯗꯦ ꯅꯠꯇ꯭ꯔꯥ ꯀꯨꯏꯔꯔꯣꯏ ꯅꯪꯒꯤ ꯃꯇꯝ ꯂꯥꯛꯀꯗꯕ ꯁꯣꯜꯂꯕꯤ ꯁꯤꯒꯗꯕ ꯀꯨꯏꯗ꯭ꯔꯕꯤ ꯅꯪꯅ ꯀꯌꯥꯝ ꯀꯨꯏꯅ ꯑꯩꯕꯨ ꯂꯩꯈꯝꯗꯒꯤ ꯉꯥꯛꯊꯣꯛꯄ ꯉꯝꯒꯗꯕ ꯑꯩꯒꯤꯁꯨ ꯂꯃꯟ ꯈꯨꯝꯅꯕ ꯃꯇꯝ ꯌꯧꯔꯛꯂꯤ ꯀꯅꯥꯅ ꯑꯩꯕꯨ ꯊꯤꯡꯕ ꯉꯝꯒꯦ ꯌꯦꯡꯒꯦ ꯂꯩꯈꯝꯕꯨ ꯑꯩꯅ ꯏꯈꯨꯠ ꯄꯦꯅ ꯍꯥꯠꯀꯅꯤ ꯅꯪꯕꯨꯁꯨ ꯑꯩꯅ ꯅꯈꯧꯔꯤꯗꯣ ꯃꯦꯠꯇꯅ ꯍꯥꯠꯀꯅꯤ ꯈꯣꯟꯖꯦꯜ ꯑꯗꯨ ꯑꯃꯨꯛ ꯈꯥꯡꯅ ꯈꯥꯡꯅ ꯅꯣꯛꯏ ꯃꯦꯝꯃꯁꯨ ꯈꯨꯝꯂꯝꯗꯅ ꯏꯃꯨꯡꯗ ꯄ꯭ꯔꯞ ꯄ꯭ꯔꯞ ꯆꯪꯈꯤ ꯃꯁꯨꯒꯤ ꯈꯟꯕꯗ ꯋꯥꯗꯕ ꯉꯝꯗ꯭ꯔꯤ ꯃꯇꯝ ꯀꯨꯏꯅ ꯐꯨꯝꯗꯨꯅ ꯊꯝꯂꯛꯄ ꯋꯥꯔꯤꯁꯤꯡꯗꯣ ꯃꯁꯨꯗ ꯀꯔꯝꯅ ꯂꯤꯔꯨꯅꯤ ꯃꯍꯥꯛꯇꯤ ꯁꯣꯜꯂꯦ ꯁꯤꯔꯕꯁꯨ ꯌꯥꯔꯤ ꯑꯗꯨꯕꯨ ꯃꯁꯨ ꯅꯨꯄꯤꯗꯤ ꯏꯟꯈꯠꯂꯛꯄꯗ ꯉꯥꯏꯔꯤ ꯇꯥꯏꯕꯪꯒꯤ ꯅꯨꯡꯉꯥꯏꯕ ꯈꯪꯗ꯭ꯔꯤ ꯃꯦꯝꯃ ꯋꯥꯈꯜꯅ ꯉꯥꯎꯔꯤ ꯆꯍꯤ 15 ꯍꯦꯟꯅ ꯐꯥꯖꯤꯟꯗꯨꯅ ꯊꯝꯂꯛꯄ ꯊꯋꯥꯏꯗꯣ ꯉꯁꯤꯗꯤ ꯇꯞꯅ ꯇꯞꯅ ꯃꯊꯤ ꯐꯣꯡꯕ ꯍꯧꯔꯛꯂꯤ